ꯆꯤꯡꯏꯂꯥ ꯍꯥꯏꯔꯤꯕ ꯋꯥꯔꯤ ꯑꯁꯤ ꯒꯥꯔꯤ ꯗ꯭ꯔꯥꯏꯚꯔ ꯑꯃꯒꯤ ꯄꯨꯟꯁꯤꯗ ꯊꯦꯡꯅꯔꯛꯈꯤꯕ ꯋꯥꯔꯤ ꯑꯃ ꯑꯣꯏꯗꯣꯔꯤꯕꯅꯤ꯫ ꯑꯗꯨꯒ ꯒꯥꯔꯤ ꯗ꯭ꯔꯥꯏꯚꯔ ꯑꯗꯨꯒꯤ ꯃꯃꯤꯡꯅ ꯊꯣꯏꯕ꯫ ꯊꯣꯏꯕ, ꯃꯍꯥꯛ ꯒꯥꯔꯤ ꯗ꯭ꯔꯥꯏꯚꯔ ꯍꯥꯏꯕ ꯁꯤꯟꯐꯝ ꯑꯁꯤ ꯃꯍꯥꯛꯅ ꯄꯥꯝꯖꯅ ꯆꯪꯉꯛꯈꯤꯕ ꯁꯤꯟꯐꯝ ꯑꯃꯗꯤ ꯅꯠꯇꯦ꯫ ꯊꯣꯏꯕ, ꯃꯍꯥꯛꯀꯤ ꯄꯨꯟꯁꯤ ꯌꯥꯝꯅ ꯆꯝꯖꯕ ꯑꯃꯗꯤ ꯌꯥꯝꯅ ꯄꯪꯖꯕ ꯃꯤꯑꯣꯏ ꯑꯃꯈꯛꯅꯤ꯫ ꯑꯗꯨꯒ ꯃꯍꯥꯛ ꯃꯤ ꯑꯃꯠꯇꯗ ꯂꯥꯟꯖꯔꯛꯇ꯭ꯔꯤꯕ ꯃꯤꯁꯛ ꯑꯃꯈꯛꯅꯤ꯫ ꯂꯥꯏꯔꯤꯛ ꯂꯥꯏꯁꯨꯗꯁꯨ ꯃꯤꯀꯣꯛꯇ ꯊꯣꯡꯗꯨꯅ ꯂꯥꯛꯈꯤ꯫ ꯑꯗꯨꯕꯨ ꯊꯣꯏꯕꯒꯤ ꯏꯃꯨꯡ ꯃꯅꯨꯡ ꯁꯨꯕꯤꯅꯕꯅ ꯋꯥꯠꯄ, ꯆꯥꯕꯤꯅꯕꯅ ꯌꯥꯝꯕ ꯏꯃꯨꯡ ꯑꯃꯈꯛ ꯑꯣꯏꯔꯝꯈꯤ꯫ ꯃꯗꯨꯅ ꯃꯔꯝ ꯑꯣꯏꯗꯨꯅ ꯊꯣꯏꯕ ꯄꯩꯁꯥ ꯇꯥꯟꯅꯕ ꯍꯤꯔꯝ ꯀꯌꯥ ꯃꯔꯨꯝ ꯑꯃ ꯊꯤꯖꯩ꯫ ꯑꯗꯨꯕꯨ ꯃꯍꯥꯛꯅ ꯄꯥꯝꯖꯕ ꯊꯕꯛ, ꯁꯤꯟꯐꯝ ꯑꯗꯨꯗꯤ ꯏꯐꯪ ꯍꯦꯛ ꯐꯪꯉꯝꯈꯤꯗꯦ꯫ ꯑꯁꯨꯝꯅ ꯊꯣꯏꯕ ꯃꯈꯣꯏꯒꯤ ꯂꯩꯀꯥꯏꯗ ꯒꯥꯔꯤ ꯗ꯭ꯔꯥꯏꯚꯔ ꯃꯪꯂꯦꯝ ꯀꯧꯕ ꯑꯍꯜ ꯑꯃ ꯂꯩꯔꯝꯈꯤ꯫ ꯊꯣꯏꯕ ꯑꯍꯜ ꯑꯗꯨꯒꯤ ꯃꯅꯥꯛꯇ ꯂꯥꯛꯑꯝꯈꯤ꯫ ꯑꯗꯨꯒ ꯊꯣꯏꯕꯅ ꯑꯁꯨꯝꯅ ꯍꯥꯏꯔꯝꯈꯤ, "ꯇꯥ ꯃꯪꯂꯦꯝ, ꯇꯥ ꯃꯪꯂꯦꯝꯅ ꯒꯥꯔꯤꯒꯤ ꯗ꯭ꯔꯥꯏꯚꯔ ꯑꯣꯏꯕꯗꯣ ꯄꯩꯁꯥ ꯅꯨꯡꯁꯥ ꯈꯔ ꯀꯥꯟꯅꯕ꯭ꯔꯣ? ꯊꯥ ꯑꯃꯗꯒ ꯀꯌꯥꯃꯨꯛꯇꯤ ꯐꯪꯒꯦ?" ꯍꯥꯏꯅ꯫ ꯒꯥꯔꯤ ꯗ꯭ꯔꯥꯏꯚꯔ ꯃꯪꯂꯦꯝꯅ ꯑꯃꯨꯛ, "ꯊꯣꯏꯕ, ꯀꯥꯟꯅꯕꯒꯤ ꯍꯥꯏꯔꯗꯤ ꯑꯩꯁꯨ ꯍꯥꯏꯕꯗꯤ ꯉꯝꯗꯦ꯫ ꯇꯧꯕꯇꯕꯨ ꯑꯩꯒꯤ ꯏꯃꯨꯡ ꯐꯥꯎꯗꯤ ꯐꯖꯅ ꯀꯣꯟꯅꯅ ꯁꯤꯟꯕ ꯉꯝꯃꯤ" ꯍꯥꯏꯔꯝꯈꯤ꯫ ꯃꯗꯨꯗꯒꯤ ꯊꯣꯏꯕꯅ, "ꯇꯥ ꯃꯪꯂꯦꯝ, ꯅꯅꯥꯎꯁꯨ ꯇꯥ ꯃꯪꯂꯦꯝꯒꯤ ꯏꯇꯨꯡ ꯈꯔ ꯏꯟꯖꯔꯛꯀꯦ꯫ ꯑꯩꯈꯣꯏꯒꯤ ꯄꯥꯕꯁꯨ ꯃꯁꯥ ꯌꯥꯝꯅ ꯁꯣꯟꯖꯜꯂꯤ꯫ ꯏꯌꯥꯝꯕꯅꯤ ꯍꯥꯏꯗꯨꯅ ꯂꯩꯔꯤꯗꯨꯁꯨ ꯅꯤꯁꯥꯗ ꯂꯥꯏꯆꯨꯗꯨꯅ ꯂꯩꯔꯤ꯫ ꯏꯆꯟ ꯅꯨꯄꯤꯁꯨ ꯂꯥꯏꯔꯤꯛ ꯂꯥꯏꯁꯨ ꯇꯝꯍꯟꯗꯕ ꯌꯥꯗꯦ꯫ ꯅꯅꯥꯎ ꯄꯩꯁꯥ ꯇꯥꯟꯗꯕ ꯌꯥꯗ꯭ꯔꯦ꯫ ꯑꯗꯨꯅ ꯇꯥ ꯃꯪꯂꯦꯝꯒꯤ ꯏꯇꯨꯡ ꯈꯔ ꯏꯟꯖꯒꯦ" ꯍꯥꯏꯔꯝꯈꯤ꯫ ꯃꯪꯂꯦꯝꯅ ꯑꯃꯨꯛ, "ꯐꯔꯦ ꯊꯣꯏꯕ, ꯅꯪꯅꯕꯨ ꯅꯌꯥꯝꯕꯒꯤ ꯊꯕꯛ ꯑꯁꯤ ꯌꯥꯎꯒꯦ ꯍꯥꯏꯔꯗꯤ ꯀꯔꯤꯁꯨ ꯀꯥꯏꯗꯦ꯫ ꯇꯧꯕꯇꯕꯨ ꯊꯣꯏꯕ, ꯒꯥꯔꯤ ꯗ꯭ꯔꯥꯏꯚꯔ ꯍꯥꯏꯕ ꯁꯤꯟꯐꯝꯁꯦ ꯅꯨꯡꯉꯥꯏꯕ ꯁꯤꯟꯐꯝ ꯑꯃꯗꯤ ꯅꯠꯇꯦꯀꯣ꯫ ꯑꯍꯤꯡ ꯅꯨꯃꯤꯗꯥꯡ ꯅꯥꯏꯗꯅ ꯆꯤꯡꯅꯨꯡ ꯃꯥꯅꯨꯡ ꯂꯦꯞꯇꯅ ꯒꯥꯔꯤ ꯊꯧꯔꯛꯇꯣꯔꯤꯕꯅꯤ꯫ ꯃꯗꯨ ꯄꯨꯝꯕ ꯅꯪ ꯈꯥꯡꯕ ꯉꯝꯒꯅꯤ ꯍꯥꯏꯔꯗꯤ ꯅꯌꯥꯝꯕꯗꯤ ꯀꯔꯤꯁꯨ ꯀꯥꯏꯗꯦ꯫ ꯍꯌꯦꯡꯗꯒꯤ ꯅꯪ ꯑꯩꯒ ꯄꯨꯟꯅ ꯊꯕꯛ ꯆꯠꯂꯁꯤ" ꯍꯥꯏꯔꯝꯈꯤ꯫ ꯊꯣꯏꯕꯅ ꯑꯃꯨꯛ, "ꯍꯣꯏ ꯇꯥ ꯃꯪꯂꯦꯝ, ꯌꯨꯝꯗ ꯀꯔꯤꯁꯨ ꯇꯧꯗꯅ ꯋꯥꯅ ꯂꯩꯒꯗꯕꯒꯤ ꯃꯍꯨꯠ ꯃꯄꯥꯟ ꯊꯣꯛꯇꯨꯅ ꯋꯥꯔꯁꯨ ꯋꯥꯅ ꯄꯩꯁꯥ ꯇꯥꯟꯕꯅ ꯐꯩ꯫ ꯅꯅꯥꯎ ꯍꯌꯦꯡꯗꯒꯤ ꯌꯥꯎꯖꯔꯒꯦ" ꯍꯥꯏꯔꯝꯈꯤ꯫ ꯑꯁꯨꯝꯅ ꯊꯣꯏꯕ ꯃꯪꯂꯦꯝꯒ ꯊꯕꯛ ꯑꯗꯨ ꯄꯨꯟꯅ ꯆꯠꯃꯤꯟꯅꯕ ꯍꯧꯔꯝꯈꯤ꯫ ꯊꯣꯏꯕꯁꯨ ꯃꯪꯂꯦꯝꯅ ꯒꯥꯔꯤ ꯊꯧꯕꯁꯨ ꯇꯝꯕꯤꯔꯝꯈꯤ꯫ ꯑꯁꯨꯝꯅ ꯅꯣꯡꯃ ꯊꯣꯏꯕꯒ ꯃꯪꯂꯦꯝꯒ ꯃꯕꯥꯅꯤꯅ ꯒꯥꯔꯤ ꯊꯧꯔꯛꯄꯒꯤ ꯑꯋꯥꯕ ꯄꯣꯊꯥꯐꯝ ꯍꯣꯇꯦꯜ ꯑꯃ ꯆꯤꯡꯌꯥ ꯆꯤꯡꯈꯣꯡ ꯑꯃꯒꯤ ꯃꯇꯥꯏꯗ ꯂꯩꯔꯝꯈꯤ꯫ ꯃꯕꯥꯅꯤ ꯃꯐꯝ ꯑꯗꯨꯗ ꯆꯥ ꯊꯛꯑꯝꯈꯤ꯫ ꯑꯗꯨꯕꯨ ꯃꯐꯝ ꯑꯗꯥꯏꯋꯥꯏꯗ ꯂꯩꯕ ꯆꯤꯡꯒꯤ ꯃꯤꯑꯣꯏ ꯈꯔ ꯋꯥꯔꯤ ꯈꯔ ꯁꯥꯟꯅꯔꯝꯈꯤ꯫ ꯊꯣꯏꯕꯅ ꯋꯥꯔꯤ ꯑꯗꯨ ꯇꯥꯔꯝꯈꯤ꯫ ꯑꯗꯨꯗꯒꯤ ꯊꯣꯏꯕꯅ ꯃꯪꯂꯦꯝꯗ ꯑꯁꯨꯝꯅ ꯍꯪꯉꯝꯈꯤ, "ꯇꯥ ꯃꯪꯂꯦꯝ, ꯃꯈꯣꯏꯅ ꯁꯥꯟꯅꯔꯤꯕ ꯋꯥꯔꯤ ꯑꯁꯤ ꯇꯥ ꯃꯪꯂꯦꯝ ꯈꯪꯕ꯭ꯔꯣ?" ꯍꯥꯏꯅ꯫ ꯃꯪꯂꯦꯝꯅ ꯑꯃꯨꯛ, "ꯊꯣꯏꯕ, ꯅꯌꯥꯝꯕꯁꯨ ꯃꯈꯣꯏꯒꯤ ꯂꯣꯟꯁꯦ ꯀꯌꯥ ꯈꯪꯕꯗꯤ ꯅꯠꯇꯦ꯫ ꯑꯗꯨꯕꯨ ꯑꯁꯤꯗ ꯃꯈꯣꯏꯅ ꯍꯥꯏꯅꯔꯤꯕ ꯋꯥꯐꯝꯁꯦ ꯌꯦꯡꯉꯨ꯫ ꯂꯝꯕꯦꯟ ꯑꯁꯤꯒꯤ ꯅꯥꯀꯟꯗ ꯇꯥꯔꯤꯕ ꯈꯨꯜ ꯑꯁꯤ ꯇꯥꯡꯈꯨꯜ ꯇꯥꯕ ꯈꯨꯜꯅꯤ꯫ ꯑꯁꯤꯒꯤ ꯈꯨꯜꯁꯤꯗꯒꯤ ꯂꯩꯁꯥꯕꯤ ꯆꯤꯡꯅꯤꯂꯥ ꯀꯧꯕꯤ ꯅꯨꯄꯤ ꯑꯃ ꯆꯤꯡꯗ ꯏꯟꯁꯥꯡ ꯍꯦꯛꯄ ꯆꯠꯈꯤꯕꯗꯒꯤ ꯊꯤꯕ ꯐꯪꯗꯅ ꯃꯥꯡꯈ꯭ꯔꯦ꯫ ꯆꯍꯤ ꯑꯃꯃꯨꯛ ꯐꯥꯔꯦ ꯃꯥꯒꯤ ꯃꯔꯤ ꯃꯈꯣꯡ ꯈꯪꯕ ꯉꯝꯗꯕ꯫ ꯁꯤꯅꯤ ꯃꯈꯣꯏꯅ ꯁꯥꯟꯅꯔꯤꯕ ꯋꯥꯔꯤꯁꯦ", ꯍꯥꯏꯔꯝꯈꯤ꯫ ꯃꯗꯨꯗꯒꯤ ꯊꯣꯏꯕꯅ ꯑꯃꯨꯛ, "ꯑꯦ, ꯇꯥ ꯃꯪꯂꯦꯝ, ꯅꯨꯄꯤ ꯑꯗꯨꯗꯤ ꯀꯗꯥꯏꯗ ꯂꯩꯈ꯭ꯔꯕꯖꯥꯠꯅꯣ?" ꯍꯪꯉꯝꯈꯤ꯫ ꯃꯪꯂꯦꯝꯅ ꯑꯃꯨꯛ, "ꯈꯪꯗꯦ ꯊꯣꯏꯕ, ꯁꯥ ꯀꯩꯅꯒ ꯆꯦꯟꯈ꯭ꯔꯕꯖꯥꯠꯔꯥ? ꯂꯥꯛꯑꯣ, ꯏꯕꯥꯅꯤꯁꯨ ꯆꯠꯅꯕ ꯇꯧꯔꯁꯤ", ꯍꯥꯏꯔꯝꯈꯤ꯫ ꯑꯁꯨꯝꯅ ꯊꯣꯏꯕ ꯋꯥꯔꯤ ꯑꯗꯨ ꯇꯥꯔꯨꯕꯗꯒꯤ ꯃꯊ꯭ꯋꯥꯏ ꯌꯥꯝꯅ ꯅꯨꯡꯉꯥꯏꯔꯝꯈꯤꯗꯦ꯫ ꯃꯍꯥꯛꯀꯤ ꯋꯥꯈꯜꯗ ꯅꯨꯄꯤ ꯑꯗꯨ ꯀꯗꯥꯏꯗ ꯂꯩꯔꯝꯒꯗꯒꯦ ꯈꯜꯂꯒ ꯂꯩꯈꯤ꯫ ꯑꯁꯨꯝꯅ ꯃꯇꯝ ꯈꯔ ꯂꯩꯔꯒ ꯃꯪꯂꯦꯝ ꯃꯁꯥ ꯏꯅꯨꯡ ꯅꯨꯡꯉꯥꯏꯔꯝꯈꯤꯗꯦ꯫ ꯃꯗꯨꯗꯒꯤ ꯃꯪꯂꯦꯝꯅ ꯊꯣꯏꯕꯗ ꯑꯁꯨꯝꯅ ꯍꯥꯏꯔꯝꯈꯤ, "ꯊꯣꯏꯕ, ꯅꯌꯥꯝꯕ ꯍꯟꯗꯛ ꯃꯔꯛꯁꯦ ꯏꯁꯥꯁꯦ ꯀꯌꯥ ꯏꯅꯨꯡ ꯅꯨꯡꯉꯥꯏꯇꯦ꯫ ꯅꯣꯡ ꯅꯤꯅꯤ ꯌꯨꯝꯗ ꯄꯣꯊꯥꯔꯒꯦ꯫ ꯑꯗꯣ ꯅꯪꯗꯤ ꯊꯕꯛ ꯂꯦꯞꯄ ꯌꯥꯗꯦ꯫ ꯅꯌꯥꯝꯕ ꯌꯥꯎꯗ꯭ꯔꯁꯨ ꯅꯪ ꯊꯕꯛ ꯑꯗꯨꯝ ꯆꯠꯂꯨ", ꯍꯥꯏꯔꯝꯈꯤ꯫ ꯊꯣꯏꯕꯅ ꯑꯃꯨꯛ, "ꯇꯥ ꯃꯪꯂꯦꯝ, ꯑꯩ ꯏꯇꯣꯝꯗ ꯆꯠꯄꯗꯣ ꯐꯔꯛ ꯈꯔ ꯇꯥꯒꯗꯕ ꯃꯥꯜꯂꯤ꯫ ꯑꯩꯗꯤ ꯒꯥꯔꯤ ꯊꯧꯕꯁꯨ ꯀꯌꯥ ꯈꯨꯠꯂꯣꯏꯗ꯭ꯔꯤ꯫ ꯑꯗꯨꯅ ꯇꯥ ꯃꯪꯂꯦꯝ ꯍꯛꯆꯥꯡ ꯈꯔ ꯅꯨꯡꯉꯥꯏꯔꯀꯥꯟꯗ ꯅꯅꯥꯎꯒ ꯄꯨꯟꯅ ꯑꯗꯨꯝ ꯆꯠꯃꯤꯟꯅꯁꯤ", ꯍꯥꯏꯔꯝꯈꯤ꯫ ꯃꯪꯂꯦꯝꯅ ꯑꯃꯨꯛ, "ꯊꯣꯏꯕ, ꯄꯣꯠ ꯆꯩꯁꯤꯡ ꯑꯗꯨ ꯉꯁꯤ ꯅꯣꯡ ꯅꯤꯅꯤꯁꯤꯗ ꯏꯝꯐꯥꯜꯗ ꯌꯧꯔꯛꯇꯕ ꯌꯥꯗꯕꯒꯤꯅꯤ꯫ ꯅꯌꯥꯝꯕꯁꯨ ꯍꯛꯆꯥꯡꯁꯤ ꯅꯨꯡꯉꯥꯏꯃꯟꯗꯕꯗꯨꯗ ꯅꯪꯉꯣꯟꯗ ꯍꯥꯏꯔꯕꯅꯤ꯫ ꯅꯪ ꯃꯗꯨꯃꯗꯤ ꯅꯌꯥꯝꯕꯒꯤ ꯈꯜꯂꯒ ꯄꯣꯠ ꯆꯩꯁꯤꯡ ꯑꯗꯨ ꯂꯧꯊꯣꯛꯎꯆꯣ", ꯍꯥꯏꯔꯝꯈꯤ꯫ ꯃꯗꯨꯗꯒꯤ ꯊꯣꯏꯕꯁꯨ ꯃꯪꯂꯦꯝꯅ ꯑꯗꯨꯝꯅ ꯍꯥꯏꯔꯛꯄꯗꯒꯤ, "ꯍꯣꯏ, ꯐꯔꯦ, ꯇꯥꯃꯪꯂꯦꯝ, ꯅꯅꯥꯎ ꯐꯅꯕ ꯁꯤꯜꯂꯒꯦ ꯍꯥꯏꯔꯝꯈꯤ꯫ ꯑꯁꯨꯝꯅ ꯊꯣꯏꯕ ꯅꯨꯃꯤꯠ ꯑꯗꯨ ꯃꯪꯂꯦꯝ ꯌꯥꯎꯗꯅ ꯒꯥꯔꯤ ꯑꯗꯨ ꯊꯧꯗꯨꯅ ꯄꯣꯠ ꯆꯩꯁꯤꯡ ꯑꯗꯨ ꯂꯧꯕ ꯆꯠꯂꯝꯈꯤ꯫ ꯑꯗꯨꯕꯨ ꯏꯈꯪ ꯈꯪꯍꯧꯗꯅ ꯊꯣꯏꯕꯅ ꯊꯧꯔꯛꯂꯤꯕ ꯂꯝꯕꯦꯜ ꯑꯗꯨ ꯂꯩꯆꯤꯟꯅ ꯄꯨꯀꯨꯞ ꯀꯨꯞꯁꯤꯜꯂꯝꯈꯤ꯫ ꯃꯗꯨꯗꯒꯤ ꯊꯣꯏꯕꯅ, "ꯑꯦ, ꯀꯔꯤꯅꯣ? ꯅꯍꯥꯟꯈꯩ ꯂꯝꯕꯦꯟꯁꯤꯗ ꯂꯥꯛꯄꯗꯗꯤ ꯀꯔꯤꯁꯨ ꯇꯧꯗꯦ꯫ ꯑꯗꯣ ꯉꯁꯤꯗꯤ ꯂꯝꯕꯦꯟ ꯑꯁꯤ ꯂꯩꯆꯤꯟꯅ ꯈꯪꯊꯥ ꯊꯥꯖꯤꯜꯂꯛꯏꯁꯤꯕꯨ? ꯑꯩ ꯒꯥꯔꯤ ꯑꯁꯤ ꯍꯣꯔꯣꯟ ꯄꯤꯗꯨꯅ ꯇꯞꯅ ꯊꯧꯔꯒꯦ"꯫ ꯁꯤ ꯍꯥꯏꯗꯨꯅ ꯊꯣꯏꯕ ꯒꯥꯔꯤ ꯑꯗꯨ ꯇꯞꯅ ꯇꯞꯅ ꯊꯧꯔꯛꯈꯤ꯫ ꯑꯗꯨꯕꯨ ꯊꯣꯏꯕꯅ ꯒꯥꯔꯤ ꯑꯗꯨ ꯁꯨꯝ ꯊꯧꯔꯛꯄꯗ ꯃꯈꯣꯏꯅ ꯅꯍꯥꯟꯈꯩ ꯊꯧꯔꯛꯄ ꯆꯠꯄ ꯂꯝꯕꯦꯟ ꯑꯗꯨꯒ ꯏꯃꯥꯟ ꯃꯥꯟꯅꯔꯝꯈꯤꯗꯦ꯫ ꯃꯗꯨꯗꯒꯤ ꯊꯣꯏꯕ ꯒꯥꯔꯤꯗꯨꯗꯒꯤ ꯀꯨꯝꯊꯗꯨꯅ ꯃꯐꯝ ꯑꯗꯨ ꯌꯦꯡꯉꯝꯈꯤ꯫ ꯑꯗꯨꯕꯨ ꯃꯐꯝ ꯑꯗꯨꯗꯤ ꯃꯈꯣꯏꯅ ꯅꯍꯥꯟꯈꯩ ꯆꯠꯄ ꯂꯝꯕꯦꯟ ꯑꯗꯨ ꯑꯣꯏꯔꯝꯈꯤꯗꯦ꯫ ꯃꯗꯨꯗꯒꯤ ꯊꯣꯏꯕꯅ, "ꯀꯔꯤꯅꯣ? ꯃꯐꯝ ꯑꯁꯤꯗ ꯑꯩꯗꯤ ꯃꯇꯧ ꯀꯔꯝꯅ ꯒꯥꯔꯤꯁꯤ ꯊꯧꯔꯛꯂꯤꯕꯅꯣ? ꯑꯗꯨꯒ ꯑꯩꯅ ꯂꯩꯔꯤꯁꯤꯅ ꯀꯗꯥꯏꯗꯅꯣ? ꯉꯁꯥꯏ ꯂꯩꯆꯤꯟ ꯊꯥꯕꯗꯨꯗ ꯑꯩꯗꯤ ꯑꯣꯟꯅꯕ ꯂꯝꯕꯦꯟ ꯑꯃꯗ ꯊꯧꯔꯛꯂꯕꯖꯥꯠꯅꯤꯅꯦ꯫ ꯃꯐꯝꯁꯤꯁꯨ ꯃꯤ ꯑꯃꯠꯇ ꯎꯗꯦ꯫ ꯃꯤ ꯑꯃꯠꯇꯒ ꯂꯥꯛꯑꯗꯤ ꯐꯈ꯭ꯔꯅꯤꯗ"꯫ ꯁꯤ ꯍꯥꯏꯗꯨꯅ ꯊꯣꯏꯕ ꯃꯐꯝ ꯑꯗꯨꯗ ꯀꯅꯥ ꯀꯅꯥ ꯂꯥꯛꯀꯦ ꯍꯥꯏꯗꯨꯅ ꯀꯨꯌꯦꯡ ꯀꯨꯌꯦꯡ ꯌꯦꯡꯉꯝꯈꯤ꯫ ꯑꯗꯨꯕꯨ ꯂꯥꯞꯇꯛꯅ ꯅꯨꯄꯤ ꯑꯃ ꯆꯤꯡꯂꯣꯝꯗꯒꯤ ꯃꯀꯣꯛꯇ ꯁꯝ ꯑꯃ ꯌꯥꯟꯗꯨꯅ ꯀꯨꯝꯊꯔꯝꯈꯤ꯫ ꯃꯗꯨꯗꯒꯤ ꯊꯣꯏꯕ ꯅꯨꯄꯤ ꯑꯗꯨꯒꯤ ꯃꯅꯥꯛꯇ ꯆꯪꯁꯤꯟꯗꯨꯅ, "ꯏꯆꯟ, ꯑꯩ ꯀꯩꯅꯣꯝꯃꯇ ꯍꯪꯒꯦ꯫ ꯑꯩꯅ ꯂꯩꯔꯤꯕ ꯃꯐꯝ ꯑꯁꯤꯗꯒꯤ ꯃꯦꯟ ꯔꯣꯗ ꯇꯥꯕ ꯌꯥꯕ ꯃꯐꯝꯁꯦ ꯀꯌꯥꯝ ꯋꯥꯠꯂꯤ? ꯑꯗꯨꯒ ꯀꯗꯥꯏꯗꯒꯤ ꯆꯠꯀꯅꯤ?" ꯍꯪꯉꯝꯈꯤ꯫ ꯃꯗꯨꯗꯒꯤ ꯆꯤꯡꯗꯒꯤ ꯀꯨꯝꯊꯔꯛꯂꯤꯕꯤ ꯆꯤꯡꯃꯤ ꯅꯤꯉꯣꯜ ꯑꯗꯨꯅ ꯑꯁꯨꯝꯅ ꯍꯥꯏꯔꯛꯈꯤ, "ꯏꯕꯨꯡ, ꯅꯪ ꯂꯝꯃꯥꯡꯅꯕ ꯃꯥꯜꯂꯦ꯫ ꯌꯦꯡꯉꯨ ꯏꯕꯨꯡ, ꯃꯥꯡꯗ ꯎꯔꯤꯕ ꯂꯝꯕꯦꯟ ꯑꯅꯤ ꯐꯥꯡꯕꯁꯦ, ꯁꯤꯗꯒꯤ ꯌꯦꯠꯂꯣꯝꯗ ꯆꯨꯝꯅ ꯑꯗꯨꯝ ꯊꯧ꯫ ꯑꯗꯨꯒ ꯑꯣꯏꯔꯣꯝꯗ ꯈꯔ ꯊꯦꯛꯑꯒ ꯃꯌꯥꯝꯅ ꯆꯠꯅꯕ ꯂꯝꯕꯦꯟꯗꯣ ꯇꯥꯔꯅꯤ꯫ ꯑꯗꯨ ꯅꯠꯇ꯭ꯔꯁꯨ ꯂꯝꯕꯦꯟ ꯑꯅꯤ ꯐꯥꯡꯕꯁꯤꯗꯒꯤ ꯑꯣꯏꯔꯣꯝꯗ ꯊꯧꯔꯁꯨ ꯌꯥꯒꯅꯤ꯫ ꯑꯗꯨꯕꯨ ꯑꯣꯏꯔꯣꯝꯒꯤꯁꯤꯗꯤ ꯆꯠꯂꯨꯅꯨ, ꯃꯤ ꯑꯐꯠꯇꯕ ꯌꯥꯝꯅ ꯂꯩꯕꯅꯤ꯫ ꯏꯕꯨꯡ, ꯅꯪ ꯑꯋꯥꯐꯝꯗ ꯇꯥꯅꯤ" ꯍꯥꯏꯔꯝꯈꯤ꯫ ꯃꯗꯨꯗꯒꯤ ꯊꯣꯏꯕꯅ ꯑꯃꯨꯛ, "ꯏꯆꯟ, ꯂꯝꯕꯦꯟ ꯑꯅꯤꯁꯦ ꯀꯔꯝꯕꯅꯗꯤ ꯍꯦꯟꯅ ꯊꯨꯅ ꯌꯧꯒꯅꯤ?" ꯍꯥꯏꯔꯝꯈꯤ꯫ ꯆꯤꯡꯃꯤ ꯅꯤꯉꯣꯜ ꯑꯗꯨꯅ ꯑꯃꯨꯛ, "ꯊꯨꯅ ꯌꯧꯕꯗꯤ ꯑꯣꯏꯔꯣꯝ ꯊꯪꯕꯁꯤꯅꯗꯤ ꯌꯧꯅꯤ꯫ ꯑꯗꯣ ꯏꯕꯨꯡ, ꯑꯣꯏꯔꯣꯝ ꯊꯪꯕ ꯂꯝꯕꯦꯟꯁꯤꯗꯗꯤ ꯏꯕꯨꯡ ꯅꯪ ꯆꯠꯂꯨꯅꯨ, ꯑꯋꯥꯐꯝꯗ ꯇꯥꯅꯤ" ꯍꯥꯏꯔꯝꯈꯤ꯫ ꯃꯗꯨꯗꯒꯤ ꯊꯣꯏꯕ ꯉꯥꯏꯍꯥꯛ ꯋꯥꯈꯜ ꯇꯧꯈꯤ꯫ "ꯑꯩꯕꯨ ꯂꯝꯕꯦꯟ ꯑꯅꯤꯁꯦ ꯀꯔꯝꯕꯅ ꯐꯒꯅꯤ? ꯑꯩ ꯄꯨꯡꯁꯨ ꯊꯦꯡꯉꯤ꯫ ꯑꯁꯝꯕ ꯑꯣꯏꯔꯣꯝ ꯊꯪꯕ ꯂꯝꯕꯦꯟꯁꯤꯗ ꯑꯣꯏꯅ ꯑꯩ ꯊꯧꯈ꯭ꯔꯒꯦ" ꯍꯥꯏꯗꯨꯅ ꯊꯣꯏꯕ ꯉꯁꯥꯏꯒꯤ ꯆꯤꯡꯒꯤ ꯅꯤꯉꯣꯜ ꯑꯗꯨꯗ, "ꯑꯗꯣ ꯏꯆꯟ, ꯑꯩ" ꯍꯥꯏꯗꯨꯅ ꯇꯨꯡ ꯑꯣꯟꯊꯣꯛꯂꯨꯕꯗ ꯅꯨꯄꯤ ꯑꯗꯨꯗꯤ ꯂꯩꯔꯝꯈꯤꯗꯦ꯫ ꯃꯗꯨꯗꯒꯤ ꯊꯣꯏꯕꯅ, "ꯑꯦ, ꯀꯔꯤꯅꯣ? ꯍꯧꯖꯤꯛꯀꯤ ꯆꯤꯡꯃꯤ ꯅꯤꯉꯣꯜ ꯑꯗꯨ ꯀꯗꯥꯏꯗ ꯆꯠꯈ꯭ꯔꯕꯖꯥꯠꯅꯣ? ꯆꯠꯈꯤꯕꯁꯨ ꯈꯪꯍꯧꯗꯦ" ꯁꯤ ꯍꯥꯏꯗꯨꯅ ꯊꯣꯏꯕ ꯃꯐꯝꯗꯨꯗ ꯀꯨꯌꯦꯡ ꯀꯨꯌꯦꯡ ꯏꯉꯛ ꯉꯛꯅ ꯌꯦꯡꯗꯨꯅ ꯂꯩꯈꯤ꯫ ꯃꯗꯨꯗꯒꯤ ꯊꯣꯏꯕ ꯌꯥꯝꯅ ꯊꯨꯅ ꯒꯥꯔꯤ ꯑꯗꯨ ꯇꯣꯡꯈꯠꯇꯨꯅ ꯑꯣꯏꯔꯣꯝ ꯊꯪꯕ ꯂꯝꯕꯦꯟ ꯑꯗꯣꯝꯗ ꯒꯥꯔꯤ ꯑꯗꯨ ꯊꯧꯔꯛꯈꯤ꯫ ꯑꯗꯨꯕꯨ ꯊꯣꯏꯕꯅ ꯒꯥꯔꯤ ꯑꯗꯨ ꯁꯨꯝ ꯊꯧꯔꯛꯄꯗ ꯅꯨꯄꯥ ꯑꯃ ꯂꯝꯕꯦꯟ ꯑꯃꯒꯤ ꯃꯇꯥꯏꯗꯒꯤ ꯃꯈꯨꯠ ꯈꯠꯇꯨꯅ ꯒꯥꯔꯤ ꯑꯗꯨ ꯈꯥꯝꯃꯨ ꯍꯥꯏꯔꯝꯈꯤ꯫ ꯃꯗꯨꯗꯒꯤ ꯊꯣꯏꯕꯁꯨ ꯇꯥꯟ ꯆꯥꯔꯦ, ꯅꯨꯄꯥꯁꯤꯗ ꯑꯩꯅ ꯊꯧꯔꯛꯂꯤꯕ ꯂꯝꯕꯦꯟ ꯑꯁꯤ ꯆꯨꯝꯕ꯭ꯔꯥ ꯍꯪꯒꯦ ꯍꯥꯏꯗꯨꯅ ꯅꯨꯄꯥ ꯑꯗꯨꯒꯤ ꯃꯅꯥꯛꯇ ꯒꯥꯔꯤ ꯑꯗꯨ ꯈꯥꯝꯃꯝꯈꯤ꯫ ꯑꯗꯨꯒ ꯊꯣꯏꯕꯅ, "ꯑꯩ ꯀꯩꯅꯣꯝꯃꯇ ꯍꯪꯖꯒꯦ, ꯑꯩꯅ ꯊꯧꯔꯛꯂꯤꯕ ꯂꯝꯕꯦꯟ ꯑꯁꯤ ꯃꯦꯟ ꯔꯣꯗ ꯇꯥꯕ ꯌꯥꯕ ꯂꯝꯕꯦꯟꯗꯨ ꯇꯥꯒꯗꯕ ꯀꯌꯥꯝ ꯋꯥꯠꯂꯤ?" ꯍꯪꯉꯝꯈꯤ꯫ ꯑꯗꯨꯕꯨ ꯅꯨꯄꯥ ꯑꯗꯨꯗꯤ ꯊꯣꯏꯕꯅ ꯍꯥꯏꯔꯤꯕ ꯋꯥ ꯑꯗꯨ ꯒ꯭ꯌꯥꯟ ꯇꯥꯔꯝꯈꯤꯗꯦ꯫ ꯑꯗꯨꯒ ꯏꯈꯪ ꯈꯪꯍꯧꯗꯅ ꯂꯝꯕꯦꯟ ꯑꯗꯨꯒꯤ ꯅꯥꯀꯟ ꯆꯤꯡꯗꯨꯗꯒꯤ ꯃꯤ ꯃꯔꯤ ꯃꯉꯥ ꯑꯃꯁꯨ ꯊꯣꯔꯛꯈꯤ꯫ ꯑꯗꯨꯒ ꯊꯣꯏꯕꯕꯨ ꯒꯥꯔꯤ ꯃꯅꯨꯡꯗꯒꯤ ꯆꯤꯡꯊꯣꯛꯄꯤꯗꯨꯅ ꯒꯥꯔꯤ ꯃꯅꯨꯡꯗꯨꯗ ꯌꯥꯎꯕ ꯄꯣꯠ ꯆꯩ, ꯃꯥꯟ ꯆꯥꯡ ꯂꯣꯏꯅ ꯂꯧꯈꯤ꯫ ꯑꯗꯨꯒ ꯊꯣꯏꯕꯕꯨ ꯃꯈꯣꯏ ꯃꯌꯥꯝ ꯆꯪꯗꯨꯅ ꯐꯨꯗꯅ ꯂꯣꯛꯈꯥ ꯑꯃꯗ ꯂꯪꯊꯔꯝꯈꯤ꯫ ꯉꯥꯏꯍꯥꯛ ꯂꯩꯔꯒ ꯊꯣꯏꯕ ꯒ꯭ꯌꯥꯟ ꯇꯞꯅ ꯂꯥꯛꯈꯤ꯫ ꯑꯗꯨꯕꯨ ꯊꯣꯏꯕꯗꯤ ꯃꯍꯥꯛꯅ ꯂꯩꯔꯤꯕ ꯃꯐꯝ ꯑꯗꯨ ꯀꯗꯥꯏꯗꯅꯣ ꯈꯪꯉꯝꯈꯤꯗꯦ꯫ ꯑꯗꯨꯒ ꯏꯈꯪ ꯈꯪꯍꯧꯗꯅ ꯊꯣꯏꯕꯒꯤ ꯇꯨꯡꯗ ꯃꯍꯥꯛꯅ ꯃꯃꯥꯡꯗ ꯊꯦꯡꯅꯈꯤꯕꯤ ꯅꯨꯄꯤ ꯆꯤꯡꯃꯤ ꯅꯤꯉꯣꯜ ꯑꯗꯨ ꯂꯦꯞꯇꯨꯅ ꯂꯩꯔꯝꯈꯤ꯫ ꯃꯗꯨꯗꯒꯤ ꯊꯣꯏꯕꯅ, "ꯏꯆꯟ, ꯑꯩꯅ ꯂꯩꯔꯤꯁꯤ ꯀꯗꯥꯏꯗꯅꯣ? ꯅꯪ ꯅꯕꯨꯡꯒꯤ ꯃꯇꯦꯡ ꯑꯃꯨꯛꯇ ꯄꯥꯡꯕꯤꯌꯨ꯫ ꯅꯕꯨꯡꯕꯨ ꯃꯦꯟ ꯔꯣꯗ ꯐꯥꯎꯕꯗ ꯊꯤꯟꯕꯤꯌꯨ꯫ ꯏꯆꯟꯅ ꯆꯠꯂꯨꯅꯨ ꯍꯥꯏꯕ ꯂꯝꯕꯦꯟꯗꯨꯗ ꯏꯕꯨꯡꯅ ꯂꯝꯕꯦꯟ ꯑꯗꯣꯝꯗ ꯆꯪꯉꯨꯔꯦ꯫ ꯅꯕꯨꯡ ꯈꯨꯗꯣꯡ ꯊꯤꯕ ꯇꯥꯔꯦ꯫ ꯅꯪ ꯃꯇꯦꯡ ꯑꯃꯨꯛꯇ ꯄꯥꯡꯕꯤꯌꯨ" ꯍꯥꯏꯔꯝꯈꯤ꯫ ꯃꯗꯨꯗꯒꯤ ꯆꯤꯡꯃꯤ ꯅꯤꯉꯣꯜ ꯑꯗꯨꯅ ꯑꯁꯨꯝꯅ ꯍꯥꯏꯔꯛꯈꯤ, "ꯏꯕꯨꯡ, ꯑꯩ ꯅꯪꯒꯤ ꯃꯇꯦꯡ ꯄꯥꯡꯒꯦ꯫ ꯑꯗꯣ ꯏꯕꯨꯡ, ꯅꯪꯁꯨ ꯑꯩꯒꯤ ꯃꯇꯦꯡ ꯑꯃꯠꯇ ꯄꯥꯡꯕꯤꯌꯨ" ꯍꯥꯏꯔꯝꯈꯤ꯫ ꯃꯗꯨꯗꯒꯤ ꯊꯣꯏꯕꯅ, "ꯏꯆꯟ, ꯀꯔꯤ ꯃꯇꯦꯡꯅꯣ ꯅꯕꯨꯡ ꯑꯩꯉꯣꯟꯗꯒꯤ ꯄꯥꯝꯃꯤꯕꯣ? ꯑꯩꯅ ꯄꯥꯡꯕ ꯉꯝꯕ ꯃꯇꯦꯡ ꯑꯣꯏꯔꯗꯤ ꯑꯩ ꯏꯆꯟꯒꯤ ꯃꯇꯦꯡ ꯄꯥꯡꯒꯦ" ꯍꯥꯏꯔꯝꯈꯤ꯫ ꯆꯤꯡꯃꯤ ꯅꯤꯉꯣꯜ ꯑꯗꯨꯅ ꯑꯃꯨꯛ, "ꯏꯕꯨꯡ, ꯑꯩꯒꯤ ꯏꯃꯤꯡ ꯑꯦꯂꯤ ꯀꯧꯏ꯫ ꯑꯩꯒꯤ ꯏꯆꯦ ꯑꯃꯁꯨ ꯂꯩ꯫ ꯏꯆꯦ ꯑꯗꯨꯒꯤ ꯃꯃꯤꯡꯅ ꯆꯤꯡꯏꯂꯥ ꯀꯧꯏ꯫" ꯊꯣꯏꯕ ꯆꯤꯡꯏꯂꯥ ꯍꯥꯏꯔꯛꯄꯗꯒꯤ ꯅꯨꯄꯤ ꯑꯗꯨꯗ, "ꯉꯥꯏꯈꯣ, ꯆꯤꯡꯏꯂꯥ ꯅꯪꯒꯤ ꯏꯆꯦ" ꯍꯥꯏꯔꯝꯈꯤ꯫ ꯃꯗꯨꯗꯒꯤ ꯑꯦꯂꯤꯅ ꯑꯃꯨꯛ, "ꯆꯤꯡꯏꯂꯥ ꯍꯥꯏꯕꯅꯤ꯫ ꯑꯗꯨ ꯏꯕꯨꯡ, ꯑꯩꯒꯤ ꯏꯆꯦꯕꯨ ꯃꯁꯛ ꯍꯥꯟꯅ ꯈꯪꯕ꯭ꯔꯣ?" ꯍꯥꯏꯔꯛꯈꯤ꯫ ꯊꯣꯏꯕꯅ ꯑꯃꯨꯛ, "ꯑꯩ ꯅꯣꯏ ꯏꯆꯦꯗꯣ ꯃꯁꯛ ꯈꯪꯕꯗꯤ ꯅꯠꯇꯦ, ꯑꯗꯨꯕꯨ ꯅꯈꯣꯏ ꯏꯆꯦꯒꯤ ꯋꯥꯔꯤ ꯈꯔꯗꯤ ꯃꯃꯥꯡꯗ ꯑꯩꯅ ꯇꯥꯈꯤꯕ ꯂꯩ꯫ ꯑꯗꯣ ꯍꯥꯏꯔꯛꯑꯣ, ꯀꯔꯤꯅꯣ ꯅꯪꯅ ꯑꯩꯒꯤ ꯏꯇꯦꯡ ꯄꯥꯝꯃꯤꯕꯣ?" ꯍꯥꯏꯔꯝꯈꯤ꯫ ꯑꯦꯂꯤꯅ ꯑꯃꯨꯛ, "ꯗꯗꯥ, ꯑꯩꯈꯣꯏ ꯏꯆꯦꯗꯣ ꯗꯗꯥꯕꯨ ꯐꯨ ꯆꯩꯗꯨꯅ ꯇꯧꯔꯒ ꯂꯣꯛꯈꯥꯗ ꯂꯪꯊꯔꯛꯂꯤꯕ ꯃꯤꯐꯠꯇ ꯃꯤꯑꯣꯏꯁꯤꯡ ꯑꯗꯨꯅ ꯑꯩꯒꯤ ꯏꯆꯦꯕꯨ ꯃꯈꯣꯏꯅ ꯃꯤꯅꯨꯡꯁꯤ ꯂꯩꯇꯅ ꯍꯥꯠꯄꯤꯈꯤꯕꯅꯤ꯫ ꯑꯗꯨꯅ ꯏꯕꯨꯡꯅ ꯑꯩꯒꯤ ꯏꯆꯦ ꯆꯤꯡꯏꯂꯥꯒꯤ ꯂꯃꯟ ꯈꯨꯝꯕꯤꯌꯨ" ꯍꯥꯏꯔꯝꯈꯤ꯫ ꯊꯣꯏꯕꯅ ꯋꯥꯐꯝ ꯑꯗꯨ ꯇꯥꯔꯕ ꯃꯇꯨꯡꯗ ꯑꯁꯨꯝꯅ ꯍꯥꯏꯔꯛꯈꯤ, "ꯏꯆꯟ, ꯅꯕꯨꯡꯗꯤ ꯃꯗꯨ ꯉꯝꯒꯗꯕ ꯃꯥꯟꯗꯦ꯫ ꯌꯦꯡꯉꯨ, ꯃꯈꯣꯏꯗꯤ ꯃꯤ ꯌꯥꯝꯅ ꯌꯥꯝꯃꯤ, ꯃꯈꯨꯠꯇꯁꯨ ꯈꯨꯠꯂꯥꯏ, ꯊꯥꯡ ꯇꯦꯟ ꯄꯥꯏ꯫ ꯅꯕꯨꯡꯗꯤ ꯏꯇꯣꯝꯗꯅꯤ꯫ ꯑꯗꯨꯅ ꯏꯆꯟ, ꯅꯪꯅ ꯂꯩꯔꯤꯕ ꯈꯨꯜ ꯃꯐꯝꯗꯨꯗ ꯏꯕꯥꯅꯤ ꯆꯠꯂꯒ ꯋꯥꯔꯤ ꯄꯨꯝꯕ ꯇꯝꯃꯒ ꯈꯨꯟꯖꯥꯁꯤꯡꯒ ꯂꯣꯏꯅꯔꯒ ꯃꯈꯣꯏꯕꯨ ꯗꯟꯗꯤ ꯄꯤꯍꯟꯁꯤ" ꯍꯥꯏꯔꯝꯈꯤ꯫ ꯃꯗꯨꯗꯒꯤ ꯑꯦꯂꯤꯅ ꯑꯃꯨꯛ, "ꯏꯕꯨꯡ, ꯈꯨꯟꯖꯥꯁꯤꯡꯅ ꯏꯕꯥꯅꯤꯅ ꯐꯅ ꯍꯥꯏꯖꯔꯁꯨ ꯃꯈꯣꯏꯒꯤ ꯃꯊꯛꯇ ꯀꯔꯤꯁꯨ ꯇꯧꯕ ꯉꯝꯃꯣꯏ꯫ ꯃꯗꯨꯅ ꯏꯕꯨꯡ, ꯅꯪ ꯀꯔꯤꯃꯠꯇ ꯈꯟꯒꯅꯨ꯫ ꯑꯩ ꯏꯕꯨꯡꯗ ꯃꯈꯣꯏꯕꯨ ꯊꯋꯥꯏ ꯂꯧꯅꯕ ꯄꯥꯝꯕꯩ ꯅꯆꯟ ꯇꯥꯛꯀꯦ꯫ ꯏꯕꯨꯡꯅ ꯃꯁꯤꯒꯤ ꯃꯇꯦꯡ ꯑꯁꯤꯗ ꯄꯥꯡꯕꯤꯌꯨ" ꯍꯥꯏꯔꯝꯈꯤ꯫ ꯊꯣꯏꯕ ꯉꯥꯏꯍꯥꯛ ꯋꯥꯈꯜ ꯇꯧꯔꯝꯈꯤ, ꯑꯗꯨꯒ ꯑꯁꯨꯝꯅ ꯈꯜꯂꯛꯈꯤ, "ꯁꯤꯔꯒ ꯁꯤ, ꯆꯪꯉꯒ ꯆꯪ, ꯑꯐꯠꯇꯕ ꯃꯈꯣꯏꯕꯨꯗꯤ ꯂꯦꯝꯅ ꯊꯥꯔꯔꯣꯏ" ꯈꯜꯂꯝꯈꯤ꯫ ꯑꯗꯨꯒ ꯊꯣꯏꯕꯅ ꯑꯦꯂꯤꯗ ꯍꯥꯏꯔꯝꯈꯤ, "ꯏꯆꯟ, ꯀꯗꯥꯏꯗꯅꯣ ꯃꯈꯣꯏ ꯃꯤꯐꯠꯇꯕꯁꯤꯡ ꯑꯗꯨꯅ ꯂꯩꯔꯤꯕ ꯃꯐꯝꯗꯣ" ꯍꯥꯏꯅ꯫ ꯑꯦꯂꯤꯅ ꯑꯃꯨꯛ, "ꯏꯕꯨꯡ, ꯅꯨꯃꯤꯗꯥꯡ ꯇꯥꯕ ꯉꯥꯏꯈꯤꯁꯤ, ꯑꯗꯨꯒ ꯃꯈꯣꯏꯅ ꯂꯩꯐꯝ ꯐꯥꯎ ꯑꯩ ꯏꯕꯨꯡꯒ ꯄꯨꯟꯅ ꯆꯠꯃꯤꯟꯅꯁꯤ" ꯍꯥꯏꯔꯝꯈꯤ꯫ ꯑꯁꯨꯝꯅ ꯅꯨꯃꯤꯗꯥꯡ ꯇꯥꯕ ꯉꯥꯏꯗꯨꯅ ꯑꯦꯂꯤ ꯑꯃꯗꯤ ꯊꯣꯏꯕ ꯃꯤꯐꯠꯇ ꯒꯨꯟꯗꯥꯁꯤꯡ ꯑꯗꯨꯒꯤ ꯃꯅꯥꯛꯇ ꯑꯦꯂꯤꯒ ꯂꯥꯛꯑꯝꯈꯤ꯫ ꯑꯗꯨꯒ ꯊꯣꯏꯕꯒꯤ ꯒꯥꯔꯤꯗꯨꯁꯨ ꯃꯈꯣꯏꯅ ꯂꯩꯔꯤꯕ ꯌꯨꯝ ꯑꯗꯨꯒꯤ ꯃꯅꯥꯛꯇ ꯈꯥꯝꯗꯨꯅ ꯂꯩꯔꯝꯈꯤ꯫ ꯃꯈꯣꯏꯅ ꯂꯩꯔꯝꯃꯤꯕ ꯃꯐꯝꯗꯨꯁꯨ ꯆꯤꯡꯌꯥ ꯎꯃꯪ ꯑꯃꯒꯤ ꯃꯅꯨꯡꯗ ꯑꯣꯏꯔꯝꯈꯤ꯫ ꯃꯗꯨꯗꯒꯤ ꯊꯣꯏꯕꯅ ꯑꯦꯂꯤꯗ, "ꯑꯦꯂꯤ, ꯃꯈꯣꯏꯗꯤ ꯌꯨꯝ ꯑꯁꯤꯒꯤ ꯃꯅꯨꯡꯗ ꯆꯥ ꯊꯛꯇꯨꯅ ꯂꯩꯕꯒꯤ ꯃꯈꯣꯜ ꯇꯥꯏ" ꯍꯥꯏꯔꯝꯈꯤ꯫ ꯑꯦꯂꯤꯅ ꯑꯃꯨꯛ, "ꯏꯕꯨꯡ, ꯃꯈꯣꯏ ꯇꯨꯝꯈꯤꯕ ꯉꯥꯏꯔꯁꯤ, ꯑꯗꯨꯒ ꯃꯈꯣꯏꯅ ꯂꯩꯔꯤꯕ ꯌꯨꯝ ꯑꯁꯤ ꯃꯄꯥꯟꯗꯒꯤ ꯂꯣꯟꯁꯤꯟꯗꯨꯅ ꯌꯨꯝ ꯑꯁꯤ ꯃꯩ ꯇꯨꯝꯅ ꯊꯥꯗꯣꯛꯁꯤ" ꯍꯥꯏꯔꯝꯈꯤ꯫ ꯑꯁꯨꯝꯅ ꯑꯦꯂꯤ ꯑꯃꯗꯤ ꯊꯣꯏꯕ ꯃꯈꯣꯏꯕꯨ ꯇꯨꯝꯈꯤꯕ ꯉꯥꯏꯔꯝꯈꯤ꯫ ꯑꯁꯨꯝꯅ ꯃꯈꯣꯏ ꯇꯨꯝꯈ꯭ꯔꯦ ꯈꯪꯕꯗꯒꯤ ꯊꯣꯏꯕꯅ ꯃꯍꯥꯛꯀꯤ ꯒꯥꯔꯤ ꯃꯅꯥꯛꯇ ꯇꯞꯅ ꯆꯪꯁꯤꯟꯗꯨꯅ ꯒꯥꯔꯤꯗꯨꯗꯒꯤ ꯊꯥꯎ ꯈꯥꯏꯗꯣꯛꯇꯨꯅ ꯌꯨꯝ ꯑꯗꯨꯒꯤ ꯑꯀꯣꯏꯕꯗ ꯊꯥꯎ ꯑꯗꯨ ꯍꯩꯖꯤꯟꯈꯤ꯫ ꯑꯗꯨꯒ ꯊꯣꯏꯕꯅ ꯃꯩꯈꯦꯠ ꯈꯦꯠꯇꯨꯅ ꯌꯨꯝ ꯑꯗꯨꯕꯨ ꯃꯩꯅ ꯇꯨꯝꯅ ꯊꯥꯗꯣꯛꯈꯤ꯫ ꯃꯗꯨꯗꯒꯤ ꯌꯨꯝ ꯑꯗꯨꯒꯤ ꯃꯅꯨꯡꯗ ꯂꯩꯔꯤꯕ ꯃꯤꯐꯠꯇ ꯇꯥꯀꯨ ꯇꯔꯥꯡꯁꯤꯡ ꯑꯗꯨꯁꯨ ꯃꯩ ꯆꯥꯛꯂꯛꯄꯗꯒꯤ ꯊꯣꯡ ꯑꯗꯨ ꯍꯥꯡꯗꯣꯛꯅꯕ ꯍꯣꯠꯅꯔꯛꯈꯤ꯫ ꯑꯗꯨꯕꯨ ꯃꯄꯥꯟꯗꯒꯤ ꯂꯣꯟꯁꯤꯟꯕꯅ ꯃꯈꯣꯏ ꯃꯅꯨꯡꯗꯨꯗ ꯌꯥꯝꯅ ꯋꯥꯅ ꯃꯩ ꯑꯗꯨꯅ ꯇꯨꯝꯅ ꯆꯥꯛꯊꯦꯛꯂꯝꯈꯤ꯫ ꯃꯗꯨꯗꯒꯤ ꯊꯣꯏꯕ ꯃꯍꯥꯛꯀꯤ ꯒꯥꯔꯤ ꯑꯗꯨ ꯊꯧꯗꯨꯅ ꯑꯦꯂꯤꯒ ꯂꯥꯛꯈꯤ꯫ ꯉꯥꯏꯍꯥꯛ ꯂꯩꯔꯒ ꯅꯨꯃꯤꯠꯁꯨ ꯊꯣꯔꯛꯈꯤ, ꯅꯣꯡꯁꯨ ꯉꯥꯟꯗꯣꯔꯦ꯫ ꯑꯦꯂꯤꯅ ꯊꯣꯏꯕꯗ ꯑꯁꯨꯝꯅ ꯍꯥꯏꯔꯝꯈꯤ, "ꯏꯕꯨꯡ, ꯏꯕꯨꯡꯅ ꯉꯁꯤꯗꯤ ꯅꯆꯟ ꯑꯩꯒꯤ ꯑꯆꯧꯕ ꯃꯇꯦꯡ ꯑꯃ ꯄꯥꯡꯕꯤꯔꯦ꯫ ꯑꯗꯨ ꯏꯕꯨꯡ, ꯑꯔꯣꯏꯕ ꯃꯇꯦꯡ ꯑꯃꯒ ꯏꯕꯨꯡꯅ ꯄꯥꯡꯕꯤꯈꯣ" ꯍꯥꯏꯔꯛꯈꯤ꯫ ꯊꯣꯏꯕꯅ ꯑꯃꯨꯛ, "ꯀꯔꯤ ꯃꯇꯦꯡꯅꯣ ꯏꯆꯟ? ꯍꯥꯏꯔꯛꯑꯣ" ꯍꯥꯏꯔꯝꯈꯤ꯫ ꯑꯦꯂꯤꯅ ꯑꯃꯨꯛ, "ꯌꯦꯡꯉꯨ ꯏꯕꯨꯡ, ꯑꯥꯗ ꯋꯥꯡꯅ ꯍꯧꯔꯤꯕ ꯍꯩꯕꯣꯡ ꯄꯥꯝꯕꯤ ꯑꯁꯤꯒꯤ ꯃꯈꯣꯡꯗ ꯑꯩꯒꯤ ꯏꯆꯦꯒꯤ ꯑꯁꯤꯕ ꯍꯛꯆꯥꯡ ꯄꯣꯂꯥꯡ ꯁꯔꯨ ꯁꯌꯥꯡ ꯑꯗꯨ ꯃꯐꯝꯁꯤꯗ ꯂꯩꯕꯅꯤ꯫ ꯏꯕꯨꯡꯅ ꯈꯨꯟꯒꯤ ꯃꯤꯑꯣꯏꯁꯤꯡꯗ ꯃꯐꯝ ꯑꯁꯤꯗ ꯑꯩꯒꯤ ꯏꯆꯦꯒꯤ ꯑꯁꯤꯕ ꯍꯛꯆꯥꯡ ꯃꯐꯝꯁꯤꯗ ꯂꯩꯍꯧꯔꯦ ꯍꯥꯏꯅ ꯈꯔ ꯇꯝꯕꯤꯔꯝꯃꯨ꯫ ꯑꯔꯣꯏꯕ ꯑꯣꯏꯅ ꯅꯆꯟꯒꯤ ꯃꯇꯦꯡ ꯃꯁꯤꯃꯇꯒ ꯄꯥꯡꯕꯤꯔꯝꯃꯨ" ꯍꯥꯏꯔꯛꯈꯤ꯫ ꯃꯗꯨꯗꯒꯤ ꯊꯣꯏꯕꯅ ꯑꯃꯨꯛ, "ꯑꯗꯨ ꯏꯆꯟ, ꯅꯪꯁꯨ ꯈꯨꯜꯁꯤꯗ ꯂꯩꯕ ꯅꯠꯇ꯭ꯔꯣ? ꯏꯕꯥꯅꯤ ꯆꯠꯂꯒ ꯍꯥꯏꯃꯤꯟꯅꯔꯨꯁꯤ ꯍꯥꯏꯔꯝꯈꯤ꯫ ꯑꯗꯨꯕꯨ ꯑꯦꯂꯤꯅ ꯑꯃꯨꯛ, "ꯏꯕꯨꯡ, ꯑꯩꯅ ꯑꯩꯒꯤ ꯈꯨꯟꯗ ꯆꯪꯗꯨꯅ ꯋꯥꯐꯝ ꯑꯁꯤ ꯍꯥꯏꯔꯨꯕꯗꯗꯤ ꯈꯨꯟꯒꯤ ꯃꯤꯑꯣꯏꯁꯤꯡꯅ ꯑꯆꯤꯛꯄ, ꯃꯤ ꯆꯠꯅꯕ ꯉꯝꯗ꯭ꯔꯕ ꯎꯃꯪꯁꯤꯗ ꯈꯨꯟꯒꯤ ꯃꯤꯑꯣꯏꯁꯤꯡ ꯑꯩꯈꯣꯏꯗ ꯇꯥꯛꯂꯝꯗꯅ ꯑꯩꯅ ꯑꯩꯒꯤ ꯏꯆꯦꯒꯤ ꯈꯣꯡꯒꯨꯜꯂꯤ ꯍꯥꯏꯗꯨꯅ ꯑꯩꯕꯨ ꯈꯨꯟꯗꯒꯤ ꯇꯥꯟꯊꯣꯛꯄꯤꯒꯅꯤ꯫ ꯑꯗꯨꯅ ꯏꯕꯨꯡ, ꯏꯕꯨꯡ ꯑꯣꯏꯅ ꯆꯠꯂꯒ ꯍꯥꯏꯕꯤꯔꯝꯃꯣ" ꯍꯥꯏꯔꯛꯈꯤ꯫ ꯃꯗꯨꯗꯒꯤ ꯊꯣꯏꯕꯁꯨ ꯈꯨꯜ ꯑꯗꯨꯗ ꯆꯪꯗꯨꯅ ꯈꯨꯟꯒꯤ ꯈꯨꯂꯥꯛꯄꯗ ꯆꯤꯡꯒꯤꯂꯥꯒꯤ ꯑꯁꯤꯕ ꯍꯛꯆꯥꯡ ꯑꯗꯨ ꯎꯃꯪꯗ ꯂꯩꯍꯧꯔꯦ ꯍꯥꯏꯔꯝꯈꯤ꯫ ꯑꯗꯨꯕꯨ ꯅꯨꯄꯤ ꯑꯃ ꯊꯣꯏꯕꯒꯤ ꯃꯅꯥꯛꯇ ꯀꯞꯇꯨꯅ ꯆꯦꯜꯂꯛꯈꯤ꯫ ꯑꯗꯨꯒ ꯊꯣꯏꯕꯗ ꯑꯁꯨꯝꯅ ꯍꯥꯏꯔꯛꯈꯤ, "ꯗꯗꯥ, ꯑꯩꯒꯤ ꯏꯆꯦꯒꯤ ꯑꯁꯤꯕ ꯍꯛꯆꯥꯡꯗꯣ ꯀꯗꯥꯏꯗ ꯂꯩꯍꯧꯏ?" ꯍꯥꯏꯅ꯫ ꯈꯨꯟꯗꯒꯤ ꯈꯨꯂꯥꯛꯄꯅ ꯑꯃꯨꯛ, "ꯑꯦꯂꯤ, ꯅꯪꯒꯤ ꯅꯆꯦ ꯆꯤꯡꯒꯤꯂꯥꯒꯤ ꯊꯋꯥꯏ ꯌꯥꯎꯗ꯭ꯔꯕ ꯍꯛꯆꯥꯡꯗꯣ ꯎꯃꯪ ꯑꯃꯗ ꯂꯩꯍꯧꯔꯦ ꯍꯥꯏ, ꯃꯥꯡꯗ ꯂꯦꯞꯄꯤꯕ ꯅꯕꯨꯡ ꯑꯁꯤꯅ" ꯍꯥꯏꯔꯝꯈꯤ꯫ ꯃꯗꯨꯗꯒꯤ ꯊꯣꯏꯕꯅ, "ꯉꯥꯏꯈꯣ, ꯅꯪ ꯆꯤꯡꯒꯤꯂꯥꯒꯤ ꯀꯅꯥꯅꯣ?" ꯍꯪꯉꯝꯈꯤ꯫ ꯈꯨꯂꯥꯛꯄꯅ ꯑꯃꯨꯛ, "ꯏꯕꯨꯡꯉꯣ, ꯅꯨꯄꯤ ꯃꯆꯥ ꯑꯁꯤ ꯆꯤꯡꯒꯤꯂꯥꯒꯤ ꯍꯦꯛ ꯄꯣꯛꯃꯤꯟꯅꯕ ꯃꯆꯟꯅꯨꯄꯤ ꯑꯦꯂꯤꯅꯤ" ꯍꯥꯏꯔꯛꯈꯤ꯫ ꯋꯥꯐꯝ ꯑꯗꯨ ꯇꯥꯕꯗ ꯊꯣꯏꯕ ꯉꯥꯏꯍꯥꯛ ꯒ꯭ꯌꯥꯟ ꯃꯥꯡꯈꯤ꯫ ꯑꯗꯨꯒ ꯊꯣꯏꯕꯒꯤ ꯋꯥꯈꯜꯗ ꯑꯁꯨꯝꯅ ꯈꯜꯂꯝꯈꯤ, "ꯑꯣ, ꯑꯩꯒ ꯃꯃꯥꯡꯗ ꯊꯦꯡꯅꯈꯤꯕꯤ ꯆꯤꯡꯃꯤ ꯅꯤꯉꯣꯜ ꯑꯗꯨ ꯆꯤꯡꯒꯤꯂꯥꯒꯤ ꯊꯋꯥꯏ ꯑꯣꯏꯔꯕ?" ꯑꯁꯨꯝꯅ ꯊꯣꯏꯕꯅ ꯆꯤꯡꯒꯤꯂꯥꯒꯤ ꯑꯁꯤꯕ ꯍꯛꯆꯥꯡ ꯄꯣꯂꯥꯡ ꯂꯩꯐꯝ ꯑꯗꯨ ꯈꯨꯟꯖꯥꯁꯤꯡꯗ ꯇꯥꯛꯂꯝꯗꯨꯅ ꯊꯣꯏꯕ ꯃꯍꯥꯛꯀꯤ ꯒꯥꯔꯤ ꯑꯗꯨ ꯇꯣꯡꯈꯠꯇꯨꯅ ꯑꯔꯣꯏꯕ ꯑꯣꯏꯅ ꯈꯨꯜꯗꯨꯗ ꯌꯦꯡꯗꯨꯅ ꯑꯁꯨꯝꯅ ꯍꯥꯏꯔꯝꯈꯤ, "ꯆꯤꯡꯒꯤꯂꯥ, ꯅꯪꯒꯤ ꯊꯋꯥꯏ ꯃꯄꯨꯒꯤ ꯅꯥꯛꯇ ꯏꯪꯅ ꯆꯤꯛꯅ ꯂꯩꯍꯧꯔꯣꯀꯣ꯫ ꯅꯕꯨꯡ ꯑꯃꯨꯛ ꯆꯠꯂꯦ꯫" ꯁꯤ ꯍꯥꯏꯗꯨꯅ ꯊꯣꯏꯕ ꯒꯥꯔꯤ ꯑꯗꯨ ꯊꯧꯗꯨꯅ ꯂꯥꯛꯈꯤ꯫ ꯑꯁꯨꯝꯅ ꯃꯇꯝ ꯈꯔ ꯂꯩꯔꯒ ꯊꯣꯏꯕ ꯃꯐꯝ ꯑꯗꯨ ꯂꯥꯟꯗꯨꯅ ꯍꯦꯛ ꯂꯥꯛꯄ ꯃꯇꯝꯗ ꯆꯤꯡꯒꯤꯂꯥꯕꯨ ꯃꯇꯝ ꯄꯨꯝꯕꯗ ꯅꯤꯡꯁꯤꯡꯈꯤ꯫ ꯃꯌꯥꯝ, ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯨ꯫